ꯏꯃꯥꯒꯤ ꯁꯅꯥ, ꯒꯣꯔꯒꯣ, ꯏꯃꯥ ꯉꯥꯜꯂꯤꯉꯩ ꯃꯝꯈꯤꯗ꯭ꯔꯤꯉꯩ ꯑꯁꯤꯗ ꯅꯪꯒꯤ ꯆꯥꯛ ꯑꯁꯤ ꯊꯣꯡꯗꯣꯛꯂꯒꯦ꯫ ꯃꯝꯈ꯭ꯔꯕꯗꯤ ꯃꯤꯠ ꯅꯥꯅꯒ ꯁꯤꯡꯗꯕꯅꯦ꯫ ꯌꯥꯝꯅ ꯅꯨꯡꯉꯥꯏꯇꯦ꯫ ꯁꯟ ꯀꯥꯅꯔꯛꯂꯦ, ꯌꯥꯆꯪꯂꯛꯀꯗꯧꯔꯦ꯫ ꯂꯥꯏꯒꯤ ꯃꯩꯔꯥ ꯑꯃꯨꯛꯇ ꯀꯥꯊꯣꯛꯂꯔꯣ꯫ ꯏꯃꯥ, ꯑꯩ ꯉꯝꯂꯔꯣꯏꯗ꯫ ꯉꯥꯏꯍꯥꯛꯇ ꯄꯣꯊꯥꯈꯤꯒꯦ, ꯋꯥꯔꯦ꯫ ꯉꯁꯤꯗꯤ ꯏꯃꯥꯅ ꯂꯥꯏ ꯃꯩꯔꯥ ꯀꯥꯠꯄꯤꯔꯣ꯫ ꯈꯪꯗ꯭ꯔꯦꯗ, ꯑꯩꯒꯤ ꯂꯥꯏꯕꯛ ꯑꯁꯤ꯫ ꯀꯅꯥꯒꯨꯝꯕꯒꯤ ꯑꯣꯏꯔꯕꯗꯤ ꯃꯃꯧ ꯐꯪꯗꯅ ꯃꯧꯅ ꯁꯦꯕꯥ ꯇꯧꯔꯝꯂꯒꯗꯕꯅꯤ꯫ ꯑꯩꯒꯤ ꯏꯆꯥ ꯄꯨꯛꯆꯥꯎꯕ ꯑꯁꯤꯅ ꯀꯔꯝꯕ ꯃꯇꯝꯗ ꯃꯧ ꯊꯤꯗꯅ ꯑꯩꯒꯤ ꯁꯦꯕꯥ ꯇꯧꯔꯒꯕ? ꯍꯥ, ꯇꯥꯏꯕꯪ ꯃꯄꯨ꯫ ꯑꯁꯨꯝꯅ ꯃꯃꯥꯅ ꯏꯃꯨꯡꯒꯤ ꯁꯅꯥꯃꯍꯤ ꯑꯃꯗꯤ ꯂꯩꯃꯔꯦꯟ ꯈꯨꯔꯨꯝꯖꯔꯕꯒꯤ ꯃꯇꯨꯡꯗ ꯆꯥꯛꯈꯨꯝ ꯆꯪꯗꯨꯅ ꯅꯨꯃꯤꯗꯥꯡꯒꯤ ꯆꯔꯥ ꯊꯣꯡꯒꯠꯄ ꯍꯧꯈ꯭ꯔꯦ꯫ ꯑꯃꯔꯣꯝꯗꯅ ꯒꯣꯔꯒꯣꯗꯤ ꯌꯥꯝꯅ ꯅꯨꯡꯉꯥꯏꯅ ꯇꯨꯝꯊꯈ꯭ꯔꯦ꯫ ꯍꯧꯖꯤꯛꯇꯤ ꯅꯨꯃꯤꯠ ꯇꯥꯗꯨꯅ ꯅꯨꯃꯤꯠꯀꯤ ꯃꯁꯛ ꯎꯈꯤꯗ꯭ꯔꯕ ꯃꯇꯝ ꯑꯁꯤꯗꯗꯤ ꯂꯥꯏꯔꯦꯝꯕꯅ ꯇꯥꯛꯄꯤꯔꯛꯄ ꯁꯣꯏꯐꯗ꯭ꯔꯕ ꯋꯥꯐꯝ ꯊꯕꯛ ꯑꯣꯏꯅ ꯃꯤꯠꯃꯥꯡꯗ ꯊꯣꯛꯂꯔꯦ꯫ ꯑꯗꯨꯕꯨ ꯒꯣꯔꯒꯣ ꯃꯁꯥꯗꯤ ꯀꯔꯤꯁꯨ ꯈꯪꯖꯕ ꯂꯩꯇ꯭ꯔꯤ꯫ ꯃꯃꯥ ꯑꯣꯏꯕꯤꯅ ꯃꯆꯥ ꯑꯣꯏꯕꯁꯤꯡꯒꯤꯗꯃꯛ ꯀꯌꯥꯗ ꯋꯥꯖꯔꯤꯕ꯫ ꯃꯆꯥꯅ ꯆꯥꯅꯅꯕ ꯆꯥꯛ ꯊꯣꯡꯕ ꯂꯣꯏꯔꯒ ꯎꯒꯤ ꯈꯨꯗꯦꯡ ꯑꯗꯨ ꯄꯨꯁꯤꯜꯂꯛꯇꯨꯅ ꯑꯁꯥꯕ ꯏꯁꯤꯡ ꯍꯩꯊꯕꯤꯔꯦ꯫ ꯀꯔꯤꯒꯤꯅꯣ ꯃꯥꯅ ꯑꯁꯨꯛ ꯀꯨꯏꯕꯁꯨ ꯇꯧꯗꯅ ꯌꯥꯆꯪꯕ ꯑꯁꯤꯗ? ꯃꯅꯥ ꯈꯣꯛꯇꯅ ꯇꯨꯝꯂꯤꯕ ꯑꯁꯤꯗꯤ꯫ ꯏꯃꯥꯒꯤ ꯁꯅꯥ, ꯒꯣꯔꯒꯣ, ꯇꯥꯔꯤꯕ꯭ꯔꯥ ꯅꯪꯕꯨ? ꯁꯦ, ꯁꯦ, ꯏꯃꯥꯅ ꯈꯨꯗꯦꯡꯗ ꯑꯁꯥꯕ ꯏꯁꯤꯡ ꯍꯩꯔꯦ꯫ ꯅꯁꯥꯗꯣ ꯇꯦꯛꯈꯠꯅꯕ ꯅꯃꯥꯏ ꯅꯃꯤꯠ ꯈꯣꯡ ꯈꯨꯠ ꯁꯦꯡꯗꯣꯛꯂꯔꯣ꯫ ꯏꯃꯥꯅ ꯆꯥꯛ ꯂꯣꯏꯔꯕꯅꯦ꯫ ꯑꯁ, ꯑꯩꯗꯤ ꯀꯨꯏꯅ ꯇꯨꯝꯂꯨꯔꯦꯗꯅ꯫ ꯑꯩꯕꯨ ꯉꯁꯥꯏꯅ ꯍꯧꯗꯣꯛꯄꯤꯔꯛꯄ ꯌꯥꯗ꯭ꯔꯣ, ꯏꯃꯥ? ꯏꯃꯥꯕꯨ ꯆꯥꯛ ꯆꯥꯔꯕ꯭ꯔꯣ? ꯑꯁ, ꯏꯁꯥꯁꯦ ꯍꯥꯏꯅꯤꯡꯗ꯭ꯔꯦ꯫ ꯃꯥꯏ ꯃꯤꯠ ꯇꯥꯊꯣꯛꯂꯒꯦ꯫ ꯏꯃꯥꯗꯤ ꯆꯥꯔꯔꯣꯏ꯫ ꯅꯃꯥꯏ ꯅꯃꯤꯠ ꯇꯥꯊꯣꯛꯂꯒ ꯆꯥꯛꯇꯣ ꯆꯥꯔꯒ ꯄꯣꯊꯥꯔꯣꯅꯦ꯫ ꯈ꯭ꯋꯥꯡ ꯑꯁꯤꯅ ꯑꯃꯨꯛ ꯇꯣꯏꯕ ꯅꯥꯕꯅ ꯐꯨꯡꯒꯥ ꯑꯁꯤꯗ ꯃꯩ ꯌꯥꯏꯔꯒ ꯇꯨꯝꯂꯒꯦ꯫ ꯃꯧ ꯑꯃ ꯊꯨꯅ ꯊꯤꯗ꯭ꯔꯕꯗꯤ ꯏꯃꯥ ꯅꯪꯒꯤ ꯁꯦꯕꯥ ꯉꯝꯂꯔꯣꯏ꯫ ꯃꯁꯥꯒꯤ ꯁꯛꯇꯝ ꯑꯃꯗꯤ ꯐꯤꯕꯝ ꯈꯨꯗꯤꯡꯃꯛ ꯑꯣꯜꯂꯦ ꯍꯥꯏꯕꯁꯤ ꯒꯣꯔꯒꯣ ꯍꯧꯖꯤꯛ ꯐꯥꯎꯕ ꯀꯔꯤꯁꯨ ꯈꯪꯗ꯭ꯔꯤ꯫ ꯃꯃꯥꯁꯨ ꯋꯥꯅ ꯅꯪꯅ ꯍꯧꯔꯛꯄꯅ ꯃꯆꯥꯕꯨ ꯆꯥꯎꯅꯅꯕ ꯌꯣꯛꯂꯛꯄꯗ ꯄꯥꯡꯒꯜꯇꯅ ꯁꯨ ꯅꯣꯝꯂꯛꯈꯤꯕꯁꯤꯡ ꯑꯗꯨꯒꯤ ꯃꯍꯩꯅ ꯉꯁꯤꯗꯤ ꯃꯁꯥꯒꯤ ꯁꯔꯨ ꯁꯌꯥꯡ ꯑꯄꯨꯝꯕ ꯆꯤꯛꯂꯦ ꯁꯥꯔꯦ꯫ ꯃꯗꯨꯒꯤ ꯆꯩꯅꯥꯁꯤꯡ ꯑꯗꯨ ꯃꯩ ꯌꯥꯏꯗꯨꯅ ꯈꯥꯡꯂꯤ꯫ ꯃꯃꯩꯊꯪꯗꯗꯤ ꯒꯣꯔꯒꯣꯅ ꯈꯨꯗꯦꯡꯒꯤ ꯏꯁꯤꯡꯗ ꯇꯥꯔꯤꯕ ꯃꯃꯤ ꯑꯗꯨ ꯎꯔꯛꯂꯝꯃꯤ꯫ ꯃꯁꯥꯒꯤ ꯃꯃꯤ ꯑꯗꯨꯗ ꯒꯣꯔꯒꯣ ꯈꯪꯄ꯭ꯔꯦꯛ ꯈꯪꯖꯔꯝꯃꯤ꯫ ꯊꯨꯅꯃꯛ ꯃꯃꯥꯒꯤ ꯃꯥꯏꯀꯩꯗꯒꯤ ꯃꯃꯥꯏ ꯂꯩꯊꯣꯔꯛꯇꯨꯅ ꯌꯥꯝꯅ ꯊꯨꯅ ꯃꯃꯥꯏ ꯃꯃꯤꯠ ꯑꯃꯗꯤ ꯃꯈꯣꯡ ꯃꯈꯨꯠ ꯁꯦꯡꯗꯣꯛꯄ ꯑꯗꯨ ꯂꯣꯏꯁꯤꯟꯅꯅꯕ ꯍꯣꯠꯅꯔꯝꯃꯤ꯫ ꯏꯃꯥ, ꯐꯃꯨꯡꯗ ꯑꯣꯏꯅ ꯇꯨꯝꯂꯨꯔꯣꯅꯦ꯫ ꯎꯏꯔꯛꯇꯅ ꯃꯩꯅꯨꯡꯗ ꯇꯨꯁꯤꯟꯗꯅ ꯃꯩꯅ ꯑꯃꯨꯛ ꯄꯣꯛꯀꯅꯤꯀꯣ꯫ ꯑꯍꯜ ꯑꯣꯏꯔꯛꯄꯒꯤ ꯃꯩ ꯌꯥꯝ ꯅꯨꯡꯁꯤꯔꯛꯄꯗꯣ ꯇꯧꯔꯛꯈꯤꯅꯨ꯫ ꯅꯆꯥꯅ ꯏꯃꯥꯁꯦ ꯌꯥꯝ ꯅꯨꯡꯉꯥꯏꯍꯟꯒꯗꯕ ꯋꯥꯠꯂꯤꯀꯣ꯫ ꯐꯃꯨꯡꯗ ꯇꯨꯝꯃꯨꯔꯣ, ꯋꯥꯔꯅꯤ꯫ ꯑꯩꯒꯤ ꯂꯨꯈꯥ ꯀꯣꯜ ꯂꯤꯛ ꯑꯩ ꯍꯣꯠꯅꯖꯔꯒꯦ꯫ ꯍꯣꯏꯅꯦ, ꯎꯏꯕꯨ ꯎꯏꯔꯨꯔꯦꯅꯦ꯫ ꯈ꯭ꯋꯥꯡ ꯅꯥꯕꯁꯨ ꯈꯔ ꯌꯥꯡꯈ꯭ꯔꯕꯒꯨꯝ ꯇꯧꯔꯦ꯫ ꯐꯃꯨꯡ ꯆꯪꯕꯅ ꯐꯔꯗ ꯃꯥꯜꯂꯦ꯫ ꯅꯨꯄꯤ ꯑꯃ ꯊꯤꯅꯕꯁꯨ ꯇꯧꯕ ꯂꯩꯇ꯭ꯔꯕꯅꯤꯅ, ꯀꯣꯜ ꯂꯤꯛ ꯂꯝ ꯋꯥꯏ ꯁꯦꯡꯕꯁꯨ ꯈꯔ ꯇꯝꯁꯤꯟꯕ ꯐꯩ꯫ ꯑꯩꯅ ꯉꯝꯂꯛꯇꯕ ꯊꯣꯛꯂꯕꯗꯤ ꯀꯝꯗꯧꯅꯤ?